ꯃꯌꯥꯝ ꯄꯨꯝꯅꯃꯛꯄꯨ ꯈꯨꯔꯨꯝꯖꯔꯤ꯫ ꯃꯅꯤꯄꯨꯔ ꯍꯣꯔꯔ ꯁ꯭ꯇꯣꯔꯤ ꯌꯨꯇꯨꯕ ꯆꯦꯅꯦꯜꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯃꯔꯤꯁꯨꯕ ꯏꯄꯤꯁꯣꯗ ꯂꯣꯏꯁꯤꯟꯈꯤꯗ꯭ꯔꯕ ꯗꯥꯏꯔꯤ ꯍꯥꯞꯆꯔꯤ꯫ ꯃꯌꯥꯝ ꯄꯨꯟꯅ ꯃꯤꯠꯌꯦꯡ ꯇꯥꯃꯤꯟꯅꯔꯁꯤ꯫ ꯊꯣꯏ ꯆꯠꯂꯝꯕꯗꯒꯤ ꯆꯞ ꯂꯦꯞꯇꯨꯅ ꯔꯥꯖꯇ ꯃꯨꯟꯅ ꯌꯦꯡꯉꯤ꯫ ꯔꯥꯖꯁꯨ ꯊꯣꯏꯗ ꯁꯥꯇꯤꯟꯗꯨ ꯄꯤꯅꯕ ꯃꯈꯨꯠꯇꯨ ꯇꯤꯡꯊꯣꯛꯄꯒ ꯀꯗꯣꯝꯗꯒꯤꯅꯣ ꯈꯪꯍꯧꯗꯦ, ꯕꯤꯀꯤꯅ ꯔꯥꯖꯀꯤ ꯃꯈꯨꯠꯇꯒꯤ ꯁꯥꯇꯤꯟꯗꯨ ꯃꯨꯟꯗꯨꯅ ꯂꯩꯃꯥꯏꯗ ꯐꯠ ꯊꯥꯗꯩ꯫ ꯃꯗꯨ ꯐꯥꯎꯕꯗ ꯔꯥꯖ ꯂꯩꯃꯥꯏꯗꯨꯗꯒꯤ ꯁꯥꯇꯤꯟꯗꯨ ꯈꯨꯟꯒꯠꯀꯦ ꯇꯧꯕꯗ ꯕꯤꯀꯤꯅ ꯃꯥꯒꯤ ꯃꯈꯣꯡꯗꯨꯅ ꯁꯥꯇꯤꯟꯗꯨ ꯃꯆꯤꯟꯗꯨꯅ ꯌꯥꯠꯁꯤꯟꯗꯨꯅ ꯊꯝꯃꯤ꯫ ꯃꯇꯧꯗꯨꯗ ꯁꯟꯖꯦ ꯑꯃꯗꯤ ꯃꯍꯦꯁꯁꯨ ꯔꯥꯖꯇ ꯑꯣꯟꯁꯤꯟꯗꯨꯅ ꯅꯣꯛꯂꯤ꯫ ꯔꯥꯖꯅ ꯕꯤꯀꯤꯒꯤ ꯃꯈꯣꯡꯗꯨꯗꯒꯤ ꯁꯥꯇꯤꯟꯗꯨ ꯆꯠꯅꯕ ꯍꯣꯠꯅꯩ꯫ ꯑꯗꯨꯗꯒꯤ ꯕꯤꯀꯤꯅ ꯔꯥꯖꯀꯤ ꯂꯦꯡꯖꯨꯝꯗꯨꯗ ꯄꯥꯏꯗꯨꯅ ꯆꯤꯡꯈꯠꯂꯤ꯫ ꯊꯣꯏꯅ, "ꯀꯔꯤꯅꯣ ꯅꯈꯣꯏꯅ ꯇꯧꯔꯤꯕꯁꯦ?" ꯔꯥꯖꯅ ꯕꯤꯀꯤꯒꯤ ꯃꯈꯨꯠꯇꯨ ꯀꯟꯊꯣꯛꯇꯨꯅ ꯁꯥꯇꯤꯟ ꯑꯗꯨ ꯂꯩꯃꯥꯏꯗꯒꯤ ꯈꯨꯟꯒꯠꯇꯨꯅ ꯊꯣꯏꯗ ꯄꯤ꯫ ꯊꯣꯏꯁꯨ ꯁꯥꯇꯤꯟꯗꯨ ꯔꯥꯖꯇꯒꯤ ꯍꯔꯥꯎ ꯍꯔꯥꯎ ꯂꯧꯗꯨꯅ "thank you" ꯍꯥꯏꯔꯝꯃꯤ꯫ ꯔꯥꯖꯅ, "ꯊꯣꯏ, ꯑꯩ ꯅꯪꯕꯨ ꯅꯨꯡꯁꯤ꯫" ꯋꯥꯍꯩꯁꯤ ꯇꯥꯕꯗꯒꯤ ꯕꯤꯀꯤ ꯃꯈꯨꯠ ꯈꯨꯗꯨꯝ ꯆꯤꯡꯗꯨꯅ ꯔꯥꯖꯇ ꯊꯤꯜꯂꯛꯏ꯫ ꯔꯥꯖꯁꯨ ꯂꯩꯊꯣꯛꯇꯨꯅ ꯕꯤꯀꯤꯒꯤ ꯃꯈꯨꯠꯇꯨ ꯐꯥꯗꯨꯅ ꯃꯈꯨꯠ ꯅꯥꯝꯃꯗꯨꯒꯤ ꯈꯨꯗꯣꯝꯕꯤꯗꯨ ꯕꯤꯀꯤꯒꯤ ꯃꯃꯥꯏ ꯃꯄꯥꯗ ꯑꯣꯟꯁꯤꯟꯗꯨꯅ ꯀꯔꯤꯁꯨ ꯇꯧꯕ ꯉꯝꯂꯣꯏ ꯍꯥꯏꯕꯒꯤ ꯃꯑꯣꯡꯗ ꯍꯥꯏꯔꯝꯂꯒ ꯑꯃꯨꯛ ꯊꯣꯏꯗ ꯑꯣꯟꯁꯤꯟꯗꯨꯅ ꯆꯠꯅꯕ ꯏꯪꯒꯤꯠ ꯇꯧꯏ꯫ ꯆꯩꯔꯛꯁꯤꯗꯗꯤ ꯁꯟꯖꯦ ꯑꯃꯗꯤ ꯃꯍꯦꯁꯁꯨ ꯆꯦꯟꯁꯤꯜꯂꯛꯇꯨꯅ ꯔꯥꯖꯄꯨ ꯀꯣꯟꯁꯤꯟꯗꯨꯅ ꯊꯝꯃꯤ꯫ ꯊꯣꯏꯅ, "ꯉꯥꯎꯁꯤꯟꯅꯅꯨ, ꯀꯗꯥꯏ ꯑꯩꯈꯣꯏꯒꯤ ꯂꯝꯕꯤ ꯄꯤꯌꯨ?" ꯕꯤꯀꯤꯅ ꯃꯤ ꯌꯥꯝ ꯎꯁꯤꯠꯇꯕꯒꯤ ꯃꯑꯣꯡ ꯑꯃꯒ ꯂꯣꯏꯅꯅ, "ꯅꯈꯣꯏꯒꯤ ꯂꯝꯕꯤ ꯑꯩꯈꯣꯏꯅ ꯄꯤꯒꯅꯤ꯫ ꯇꯨ ꯌꯦꯡꯉꯨ, ꯎꯔꯦꯗꯅ ꯑꯍꯥꯡꯕ ꯃꯊꯛꯁꯦ?" ꯑꯃꯨꯛꯁꯨ ꯃꯈꯣꯏ ꯑꯍꯨꯝ ꯔꯥꯖ ꯑꯃꯗꯤ ꯊꯣꯏꯗ ꯑꯣꯟꯁꯤꯟꯗꯨꯅ ꯅꯣꯛꯏ꯫ ꯑꯗꯨꯗꯒꯤ ꯔꯥꯖꯅ ꯊꯣꯏꯒꯤ ꯃꯈꯨꯠ ꯈꯨꯗꯥꯡꯗꯨ ꯇꯥꯞ ꯄꯥꯏꯔꯛꯏ꯫ ꯊꯣꯏꯁꯨ ꯃꯁꯥꯒꯤ ꯈꯨꯗꯥꯡꯗꯨꯗ ꯔꯥꯖꯅ ꯄꯥꯏꯔꯛꯄꯗꯨꯗ ꯔꯥꯖꯇ ꯃꯨꯟꯅ ꯌꯦꯡꯉꯤ꯫ ꯑꯗꯨꯗꯒꯤ ꯔꯥꯖꯅ ꯃꯍꯦꯁꯀꯤ ꯊꯕꯥꯛꯇꯨꯗ ꯃꯈꯣꯡꯗꯨꯅ ꯂꯩꯖꯕꯤ ꯊꯥꯗꯨꯅ ꯀꯥꯎꯊꯣꯛꯇꯨꯅ ꯃꯈꯣꯏ ꯑꯅꯤꯒꯤ ꯂꯝꯕꯤ ꯐꯥꯠꯂꯤ꯫ ꯃꯍꯦꯁꯁꯨ ꯔꯥꯖꯀꯤ ꯑꯀꯟꯕ ꯁꯥꯐꯨꯗꯨꯗ ꯂꯩꯃꯥꯏꯗꯨꯗ ꯁꯜꯂꯒ ꯇꯥꯏ꯫ ꯑꯗꯨꯗꯒꯤ ꯕꯤꯀꯤꯅ ꯊꯣꯏꯒꯤ ꯃꯈꯨꯠ ꯅꯥꯝꯃ ꯈꯨꯗꯥꯡꯗꯨꯗ ꯇꯥꯞ ꯑꯃꯨꯛ ꯄꯥꯏꯔꯛꯏ꯫ ꯃꯗꯨꯗ ꯊꯣꯏꯁꯨ ꯕꯤꯀꯤꯒꯤ ꯃꯈꯨꯠꯇꯨ ꯀꯟꯊꯣꯛꯅꯕ ꯍꯣꯠꯅꯩ꯫ ꯕꯤꯀꯤꯁꯨ ꯄꯥꯛ ꯍꯦꯛ ꯊꯥꯗꯣꯛꯇꯦ꯫ ꯑꯗꯨꯗꯒꯤ ꯔꯥꯖꯅ ꯕꯤꯀꯤꯒꯤ ꯃꯈꯨꯠꯇꯨ ꯄꯥꯏꯗꯨꯅ ꯊꯣꯏꯗꯒꯤ ꯊꯥꯗꯣꯛꯅꯕ ꯍꯣꯠꯅꯩ꯫ ꯆꯩꯔꯛꯁꯤꯗ ꯁꯟꯖꯦꯅ ꯅꯤꯡꯊꯤꯅ ꯈꯨꯗꯥꯡ ꯁꯤꯡꯗꯨꯅ ꯔꯥꯖꯀꯤ ꯃꯃꯥꯏ ꯆꯨꯕꯥ ꯑꯣꯏꯔꯞꯅ ꯊꯤꯜꯂꯛꯄꯗꯨꯗ ꯔꯥꯖꯁꯨ ꯃꯁꯥꯗꯨ ꯉꯥꯎꯔꯞ ꯇꯧꯅ ꯂꯦꯞꯂꯤꯕ ꯈꯣꯡꯐꯝꯗꯨꯗꯒꯤ ꯃꯇꯨꯡꯂꯣꯝꯗ ꯈꯣꯡꯐꯝ ꯑꯅꯤ ꯑꯍꯨꯝ ꯍꯟꯗꯣꯛꯇꯨꯅ ꯆꯤꯟꯕꯥꯟ ꯃꯁꯤꯗꯨꯗꯒꯤ ꯇꯞꯅ ꯆꯦꯟꯊꯔꯛꯂꯤꯕ ꯏꯗꯨ ꯇꯩꯊꯣꯛꯏ꯫ ꯃꯗꯨ ꯎꯕꯗ ꯊꯣꯏ ꯄꯥꯈꯠꯇꯨꯅ ꯔꯥꯖꯀꯤ ꯆꯤꯟꯕꯥꯟꯗꯨꯗꯒꯤ ꯏꯗꯨ ꯇꯩꯊꯣꯛꯇꯨꯅ ꯃꯥꯒꯤ ꯕꯦꯒꯇꯒꯤ ꯔꯨꯃꯥꯜ ꯁꯠꯇꯣꯛꯇꯨꯅ ꯏꯗꯨ ꯇꯩꯊꯣꯛꯂꯤ꯫ ꯃꯤꯀꯨꯞ ꯑꯁꯤꯗ ꯀꯣꯂꯦꯖꯇꯨꯒꯤ ꯑꯣꯖꯥ ꯁꯥꯇ꯭ꯔꯤ ꯃꯌꯥꯝ ꯑꯃ ꯆꯦꯟꯁꯤꯜꯂꯛꯇꯨꯅ ꯃꯈꯣꯏꯕꯨ ꯈꯥꯝꯗꯣꯛꯂꯦ꯫ ꯕꯤꯀꯤ ꯔꯥꯖꯇ ꯌꯦꯡꯗꯨꯅ ꯃꯈꯨꯠ ꯈꯨꯗꯣꯝꯕꯤꯗꯨꯅ ꯊꯤꯟꯗꯨꯅ "ꯅꯪ ꯈꯪꯒꯅꯤꯗꯅ" ꯍꯥꯏꯕꯒꯤ ꯃꯇꯧꯒꯨꯝ ꯇꯧꯔꯝꯂꯒ ꯃꯈꯣꯏ ꯃꯐꯝꯗꯨꯗꯒꯤ ꯊꯣꯛꯈ꯭ꯔꯦ꯫ ꯔꯥꯖꯁꯨ ꯒꯦꯠꯇꯨꯗꯒꯤ ꯊꯣꯔꯛꯂꯦ꯫ ꯊꯣꯏꯁꯨ ꯔꯥꯖꯀꯤ ꯃꯇꯨꯡ ꯏꯟꯅꯔꯛꯇꯨꯅ꯫ ꯊꯣꯏꯅ, "ꯔꯥꯖ!" ꯔꯥꯖ ꯊꯥꯡꯂꯕ ꯃꯈꯣꯡꯗꯨ ꯆꯞ ꯂꯦꯞꯄꯤ꯫ ꯊꯣꯏꯅ, "ꯔꯥꯖ, ꯁꯦ ꯔꯨꯃꯥꯜꯁꯤꯅ ꯑꯁꯣꯛꯄꯗꯨ ꯇꯩꯊꯣꯛꯁꯤ꯫" ꯔꯥꯖ, "ꯌꯥꯔꯅꯤꯗ, ꯀꯩꯁꯨ ꯇꯧꯔꯔꯣꯏ꯫" ꯊꯣꯏ ꯔꯥꯖꯇ ꯃꯨꯟꯅ ꯌꯦꯡꯗꯨꯅ ꯂꯝꯕꯤ ꯃꯆꯤꯗꯨꯗ ꯂꯦꯞꯂꯤ꯫ ꯔꯥꯖꯁꯨ ꯊꯣꯏꯗ ꯃꯨꯟꯅ ꯌꯦꯡꯉꯤ꯫ ꯃꯈꯣꯏ ꯑꯅꯤ ꯃꯤꯠꯆꯥꯟꯅꯕ ꯍꯥꯏꯕꯗꯨ ꯊꯣꯛꯂꯦ꯫ ꯆꯩꯔꯛꯁꯤꯗ ꯕꯤꯀꯤ ꯃꯈꯣꯏ ꯑꯍꯨꯝ ꯀꯣꯂꯦꯖ ꯃꯅꯨꯡꯗꯒꯤ ꯃꯥꯒꯤ ꯕꯥꯏꯛꯇꯨ ꯂꯩꯖꯕꯤ ꯉꯪꯈꯠꯇꯨꯅ ꯊꯧꯗꯣꯔꯛꯇꯨꯅ ꯃꯈꯣꯏ ꯑꯅꯤꯅ ꯂꯦꯞꯂꯤꯕ ꯃꯄꯥꯗꯨꯗꯒꯤ ꯃꯅꯥꯛꯇ ꯊꯧꯖꯤꯜꯂꯛꯇꯨꯅ ꯈꯥꯝꯗꯤ ꯈꯥꯝꯂꯝꯗꯅ ꯃꯈꯨꯠ ꯈꯨꯗꯣꯝꯕꯤꯗꯨꯅ ꯊꯤꯜꯂꯝꯗꯨꯅ ꯂꯥꯎꯔꯝꯃꯤ, "ꯃꯁꯤ ꯐꯤꯂꯝ ꯁꯤꯅꯦꯃꯥ ꯅꯠꯇꯦꯀꯣ꯫ ꯅꯈꯣꯏ ꯑꯩꯅ ꯀꯔꯤ ꯀꯗꯥꯏ ꯐꯥꯎꯕ ꯇꯧꯔꯛꯄ ꯉꯝꯕꯒꯦ ꯍꯥꯏꯕꯗꯨ ꯅꯃꯤꯠ ꯊꯤꯠꯅ ꯌꯦꯡꯉꯨ꯫" ꯑꯗꯨꯗꯒꯤ ꯕꯥꯏꯛꯇꯨꯁꯨ ꯍꯥꯏꯔꯞ ꯌꯥꯡꯅ ꯂꯩꯈꯠꯇꯨꯅ ꯊꯧꯗꯨꯅ ꯆꯠꯈ꯭ꯔꯦ꯫ ꯊꯣꯏꯗꯤ ꯁꯥꯎꯅꯤꯡꯕꯅ ꯂꯣꯏꯔꯕ ꯖꯥꯠꯅꯤ꯫ ꯃꯅꯥꯛ ꯅꯛꯄ ꯃꯅꯥꯛꯇ ꯇꯥꯕ ꯂꯩꯇꯨꯝ ꯃꯆꯥ ꯑꯃ ꯈꯨꯟꯗꯨꯅ ꯃꯈꯣꯏꯗ ꯂꯪꯉꯤ꯫ ꯎꯄꯥꯏ ꯂꯩꯇꯦ꯫ ꯊꯣꯏꯅ, "ꯅꯈꯣꯏꯅ ꯀꯩꯗꯧꯗꯣꯏꯕ?" ꯔꯥꯖ ꯊꯣꯏꯒꯤ ꯃꯇꯧꯗꯨꯅ ꯅꯣꯛꯅꯤꯡꯂꯗꯨꯅ ꯐꯥꯛ ꯐꯥꯛ ꯅꯣꯛꯊꯣꯛꯂꯛꯏ꯫ ꯊꯣꯏ, "ꯀꯩꯒꯤꯅꯣ ꯅꯪꯅ ꯑꯃꯨꯛ ꯅꯣꯛꯂꯤꯗꯨꯅ ꯍꯥ?" ꯔꯥꯖ, "ꯅꯇꯧꯗꯨꯅ ꯅꯣꯛꯅꯤꯡꯂꯛꯄ꯫" ꯊꯣꯏ, "ꯑꯩꯅ ꯁꯥꯎꯅꯤꯡꯂꯤꯁꯦ ꯈꯪꯕꯤꯗꯦꯕ꯫ ꯑꯗꯨꯅꯅꯤ ꯅꯪꯅ ꯅꯣꯛꯂꯤꯁꯤ ꯅꯠꯇ꯭ꯔꯥ?" ꯔꯥꯖꯅ, "ꯑꯗꯨꯒꯤ ꯅꯠꯇꯦꯗ, ꯊꯣꯏ꯫" ꯑꯗꯨꯗꯒꯤ ꯃꯆꯤꯟꯗꯨ ꯄꯩꯔꯞ ꯇꯧꯗꯨꯅ ꯊꯣꯏꯅ ꯆꯠꯀꯦ ꯇꯧꯏ꯫ ꯔꯥꯖꯅ ꯊꯣꯏꯒꯤ ꯃꯈꯨꯠꯇꯨ ꯇꯥꯞ ꯐꯥꯗꯨꯅ ꯈꯥꯝꯃꯤ, ꯑꯗꯨꯒ ꯊꯣꯏꯗ ꯃꯨꯟꯅ ꯌꯦꯡꯗꯨꯅ ꯑꯃꯨꯛꯁꯨ, "ꯔꯥꯖ, ꯊꯣꯏ, ꯊꯣꯏ, ꯑꯩ ꯅꯪꯕꯨ ꯊꯃꯣꯏ ꯁꯦꯡꯅ ꯅꯨꯡꯁꯤ꯫" ꯊꯣꯏꯁꯨ ꯔꯥꯖꯅ ꯄꯤꯔꯛꯄ ꯁꯥꯇꯤꯟꯗꯨꯗ ꯃꯨꯟꯅ ꯌꯦꯡꯂꯝꯂꯒ ꯁꯥꯇꯤꯟꯗꯨꯗ ꯔꯥꯖꯀꯤ ꯄꯨꯛꯆꯦꯞ ꯑꯣꯏꯔꯞ ꯀꯛ ꯊꯤꯜꯂꯝꯂꯒ ꯔꯥꯖꯇ ꯀꯣꯟꯁꯤꯜꯂꯤ꯫ ꯔꯣꯖꯤ ꯗꯥꯏꯔꯤꯗꯨ ꯐꯠ ꯈꯨꯝꯖꯤꯟꯗꯨꯅ ꯔꯣꯖꯤꯅ, "ꯀꯩꯅꯣꯅꯦ, ꯑꯁꯨꯛ ꯉꯥꯎꯁꯤꯟꯅꯩ ꯍꯥꯏꯅꯕ ꯔꯥꯖꯀ ꯑꯃꯨꯛ ꯃꯈꯣꯏ ꯑꯅꯤ ꯅꯨꯡꯁꯤ ꯃꯔꯤ ꯊꯝꯅꯈ꯭ꯔꯕ? ꯑꯁ, ꯑꯍꯨꯝꯗꯨꯅ ꯑꯃꯨꯛ ꯀꯥꯔꯟ ꯇꯥꯕꯤꯗꯅ ꯇꯣꯛꯂꯅꯤꯁꯦ꯫" ꯔꯣꯖꯤ ꯄꯨꯡ ꯌꯦꯡꯕꯗ ꯄꯨꯡ 1ꯒ ꯃꯤꯅꯠ 20 ꯇꯥꯔꯝꯂꯦ ꯅꯣꯡꯉꯥꯜꯂꯝꯗꯥꯏꯒꯤ꯫ ꯃꯇꯝꯁꯤꯗ ꯃꯥꯒꯤ ꯊꯣꯡ ꯃꯄꯥꯗꯨꯗ ꯃꯄꯥꯟꯂꯣꯝꯗ ꯃꯤ ꯑꯃ ꯆꯠꯄꯒꯤ ꯃꯈꯣꯡꯊꯥꯡ ꯃꯈꯣꯟ ꯑꯃ ꯄꯤꯛꯅ ꯇꯥꯏ꯫ ꯔꯣꯖꯤ, "ꯀꯩꯅꯣ ꯇꯧꯔꯤꯁꯦ? ꯃꯐꯝꯁꯦ ꯇꯔꯥꯏ ꯇꯔꯥꯏ ꯂꯧꯕ ꯌꯥꯔꯣꯏꯗꯧꯔꯤ꯫ ꯐꯩ, ꯍꯧꯖꯤꯛꯇꯕꯨ ꯀꯅꯥꯅ ꯃꯄꯥꯟꯁꯤꯗ ꯆꯠꯂꯤꯕꯁꯤꯅ ꯑꯁꯨꯛ ꯊꯦꯡꯂꯀꯥꯟꯁꯤꯗ?" ꯁꯤ ꯍꯥꯏꯔꯝꯂꯒ ꯔꯣꯖꯤ ꯇꯨꯃꯤꯟꯅ ꯉꯥꯏꯍꯥꯛ ꯂꯩ꯫ ꯑꯗꯨꯗꯒꯤ ꯃꯇꯨꯡꯗ ꯃꯥꯒꯤ ꯀꯥꯗꯨꯒꯤ ꯕꯥꯠꯔꯨꯝ ꯂꯣꯝꯗꯒꯤ ꯑꯣꯏꯒꯗꯕ ꯃꯈꯣꯟ ꯑꯃ ꯇꯥꯈꯤ꯫ ꯔꯣꯖꯤ ꯃꯃꯤꯠ ꯃꯅꯥ ꯆꯞ ꯌꯨꯡꯏ꯫ ꯃꯁꯥꯗꯨ ꯑꯀꯤꯕ ꯀꯣꯡꯒꯥꯏ ꯂꯥꯛꯁꯤꯟꯗꯨꯅ ꯃꯃꯥꯏꯗꯨ ꯀꯤꯊꯤ ꯀꯤꯔꯨꯝ ꯕꯥꯠꯔꯨꯝ ꯂꯣꯝꯗ ꯂꯩꯁꯤꯜꯂꯛꯏ꯫ ꯑꯗꯨꯗꯒꯤ ꯃꯁꯥꯗꯨ ꯏꯪꯕꯅ ꯊꯛ ꯊꯛ ꯅꯤꯛꯄ ꯃꯈꯩ ꯃꯈꯣꯡꯗꯨ ꯇꯞꯅ ꯇꯞꯅ ꯕꯥꯠꯔꯨꯝꯗ ꯃꯈꯨꯠꯇꯨꯗ ꯂꯦꯝꯗꯨ ꯄꯥꯏꯗꯨꯅ ꯆꯪꯁꯤꯟꯕ ꯍꯧꯏ꯫ ꯔꯣꯖꯤꯅ ꯕꯥꯠꯔꯨꯝꯗꯨꯒꯤ ꯊꯣꯡ ꯃꯌꯥ ꯌꯧꯔꯛꯄꯗꯨꯗ ꯕꯥꯠꯔꯨꯝꯗꯨꯒꯤ ꯏꯁꯤꯡ ꯇꯦꯞꯇꯨꯗꯒꯤ ꯏꯁꯤꯡ ꯗ꯭ꯔꯣꯞ ꯇꯠ ꯇꯠ ꯇꯥꯕꯒꯤ ꯈꯣꯟꯖꯦꯜ ꯀꯌꯥ ꯃꯌꯦꯛ ꯁꯦꯡꯅ ꯇꯥꯕ ꯐꯪꯂꯦ꯫ ꯔꯣꯖꯤ ꯊꯣꯡꯗꯨ ꯇꯞꯅ ꯍꯥꯡꯗꯣꯛꯇꯨꯅ ꯕꯥꯠꯔꯨꯝꯗ ꯆꯪꯁꯤꯟꯗꯨꯅ ꯏꯁꯤꯡ ꯇꯦꯞꯇꯨ ꯂꯩꯁꯤꯟꯕ ꯍꯧꯕꯒ ꯃꯥꯒꯤ ꯀꯥꯒꯤ ꯊꯣꯡꯗꯨꯗ ꯀꯣꯛ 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 ꯊꯤꯜꯂꯛꯏ꯫ ꯑꯗꯨꯗꯒꯤ ꯔꯣꯖꯤ ꯑꯃꯨꯛ ꯍꯟꯅ ꯊꯣꯡ ꯃꯅꯥꯛꯇꯨꯗ ꯆꯪꯁꯤꯜꯂꯛꯇꯨꯅ ꯊꯣꯡꯗꯨꯗꯒꯤ ꯄꯤꯟꯍꯣꯜꯗꯨꯗ ꯃꯃꯤꯠꯇꯨ ꯊꯥꯡꯖꯤꯟꯗꯨꯅ ꯌꯦꯡꯕ ꯃꯇꯝꯗ ꯅꯨꯄꯤ ꯑꯃꯈꯛ ꯃꯨꯁꯨꯛ ꯃꯨꯅ ꯂꯦꯞꯄ ꯎꯔꯦ ꯑꯃꯝꯕ ꯃꯔꯛꯇꯨꯗ꯫ ꯔꯣꯖꯤ ꯃꯈꯨꯠ ꯅꯥꯝꯃꯅ ꯃꯆꯤꯟꯗꯨ ꯃꯦꯟꯗꯨꯅ ꯃꯇꯤꯟ ꯌꯣꯠꯊꯩ, ꯑꯗꯨꯒ ꯃꯈꯣꯡꯗꯨ ꯇꯨꯡꯂꯣꯝꯗ ꯈꯣꯡꯕꯥꯞ ꯑꯃꯅꯤ ꯊꯥꯡꯗꯗꯨꯅ ꯁꯣꯔ ꯁꯥꯡꯅ ꯑꯃꯨꯛ ꯑꯅꯤꯔꯛ ꯍꯣꯟꯗꯣꯛꯂꯗꯨꯅ ꯊꯣꯡꯗꯨ ꯇꯞꯅ ꯍꯥꯡꯗꯣꯛꯇꯨꯅ ꯌꯦꯡꯕꯗ ꯀꯅꯥꯁꯨ ꯂꯩꯇꯦ꯫ ꯑꯗꯨꯗꯒꯤ ꯃꯃꯥꯡꯂꯣꯝꯗ ꯈꯣꯡꯐꯝ ꯑꯅꯤ ꯑꯍꯨꯝ ꯑꯃꯨꯛ ꯀꯥꯈꯠꯇꯨꯅ ꯃꯉꯛꯇꯨ ꯃꯄꯥꯟꯗ ꯂꯩꯊꯣꯛꯂꯒ ꯑꯣꯏ ꯌꯦꯠ ꯐꯠ ꯐꯠ ꯌꯦꯡꯗꯨꯅ, "ꯀꯅꯥꯅꯣ? ꯀꯅꯥ ꯂꯩꯒꯦ?" ꯀꯅꯥ ꯑꯃꯠꯇꯁꯨ ꯈꯨꯝꯂꯛꯇꯦ ꯔꯣꯖꯤꯅ ꯀꯧꯔꯤꯕ ꯍꯪꯂꯤꯕꯗꯨ꯫ ꯔꯣꯖꯤꯁꯨ ꯃꯉꯛꯇꯨ ꯑꯣꯏ ꯌꯦꯠ ꯐꯠ ꯐꯠ ꯌꯦꯡꯗꯨꯅ ꯌꯦꯡꯉꯤ, ꯂꯩꯗꯨꯅ ꯌꯦꯡꯉꯤ꯫ ꯃꯤꯀꯨꯞ ꯑꯁꯤꯗ ꯃꯥꯒꯤ ꯐꯃꯨꯡ ꯂꯨꯈꯨꯝ ꯑꯣꯏꯔꯞ ꯖꯒꯥꯗꯨꯗꯒꯤ ꯃꯨꯁꯨꯛ ꯃꯨꯅ ꯅꯨꯄꯤ ꯑꯃꯈꯛ ꯃꯁꯝ ꯃꯅꯥ ꯏꯐꯥ ꯐꯥꯅ ꯊꯥꯗꯣꯛꯇꯨꯅ ꯕꯥꯠꯔꯨꯝꯗ ꯇꯨꯃꯤꯟꯅ ꯆꯪꯈ꯭ꯔꯦ꯫ ꯈꯨꯗꯤꯡꯃꯛ ꯔꯣꯖꯤꯗꯤ ꯀꯔꯤꯁꯨ ꯈꯪꯕ ꯅꯠꯇꯦ꯫ ꯑꯗꯨꯗꯒꯤ ꯔꯣꯖꯤ ꯊꯣꯡꯗꯨ ꯑꯃꯨꯛ ꯍꯟꯅ ꯄꯨꯅꯥ ꯊꯥꯖꯤꯜꯂꯗꯨꯅ ꯃꯥꯒꯤ ꯐꯃꯨꯡꯗꯨꯗ ꯄ꯭ꯔꯞ ꯄ꯭ꯔꯞ ꯆꯪꯁꯤꯜꯂꯛꯇꯨꯅ ꯐꯩꯖꯨꯞꯇꯨ ꯆꯤꯡꯈꯠꯇꯨꯅ ꯂꯩꯔꯦ꯫ ꯄꯨꯡꯁꯨ ꯑꯁꯨꯝ ꯑꯁꯨꯝ ꯍꯧꯖꯤꯟꯈꯤꯕꯅ ꯇꯞꯂꯤ ꯇꯞꯂꯤ ꯅꯣꯡꯁꯨ ꯈꯖꯤꯛ ꯈꯖꯤꯛ ꯉꯥꯟꯊꯣꯔꯛꯂꯦ꯫ ꯁꯥꯇ꯭ꯔꯤꯁꯤꯡꯗꯨ ꯃꯥꯒꯤ ꯃꯥꯒꯤ ꯕ꯭ꯔꯦꯛꯐꯥꯁ ꯂꯧꯅꯔꯗꯨꯅ ꯃꯆꯤ ꯃꯆꯤꯗ ꯑꯃꯗꯤ ꯗꯥꯏꯅꯤꯡ ꯇꯦꯕꯜꯗ ꯐꯝꯗꯨꯅ ꯃꯊꯟ ꯃꯊꯟ ꯆꯥꯅꯔꯤ꯫ ꯃꯔꯛꯁꯤꯗ ꯔꯣꯖꯤ ꯑꯃꯗꯤ ꯖꯨꯂꯤꯁꯨ ꯌꯥꯎꯔꯤ꯫ ꯖꯨꯂꯤꯅ, "ꯔꯣꯖꯤ, ꯀꯩꯗꯧꯔꯒꯦ? ꯅꯁꯥ ꯉꯝꯗ꯭ꯔꯕꯣ? ꯇꯨꯃꯤꯟ ꯂꯩꯗꯨꯕꯣ? ꯁꯦ ꯆꯥꯁꯤꯜꯂꯨꯁꯦ꯫" ꯔꯣꯖꯤꯗꯤ ꯋꯥꯈꯜ ꯑꯃꯗ ꯃꯃꯥꯡꯗ ꯆꯥ ꯕ꯭ꯔꯦꯗꯇꯨ ꯊꯝꯗꯨꯅ ꯎꯝꯗꯨꯅ ꯂꯩꯔꯤꯕ ꯑꯣꯏꯔꯦ꯫ ꯈꯨꯗꯤꯡꯃꯛ ꯀꯤꯆꯟꯒ ꯗꯥꯏꯅꯤꯡꯒ ꯍꯣꯜꯒ ꯂꯣꯏꯅꯕꯗ ꯄꯤꯛꯇꯛꯅ ꯐꯥꯠꯂꯤꯕ ꯊꯣꯡꯅꯥꯎꯗꯨꯗꯒꯤ ꯀꯤꯆꯟ ꯃꯅꯨꯡꯂꯣꯝꯗꯒꯤ ꯍꯣꯁꯇꯦꯜ ꯃꯄꯨ ꯏꯅꯦ ꯔꯣꯃꯥꯅ ꯂꯣꯏꯅ ꯎꯏ꯫ ꯃꯁꯥꯗ ꯀꯔꯤꯒꯨꯝꯕ ꯆꯤꯡꯅꯕ ꯑꯃꯁꯨ ꯄꯣꯛꯄꯒꯨꯝ ꯔꯣꯖꯤꯗ ꯃꯃꯤꯠ ꯁꯨꯛꯇꯣꯛꯇꯨꯅ ꯔꯣꯖꯤꯒꯤ ꯏꯪꯒꯤꯠ ꯌꯦꯡꯗꯨꯅ ꯂꯩꯔꯤ꯫ ꯔꯣꯖꯤꯅ, "ꯖꯨꯂꯤ, ꯑꯩꯈꯣꯏ ꯍꯣꯁꯇꯦꯜꯁꯦ ꯀꯔꯤꯒꯨꯝꯕ ꯑꯁꯣꯏꯕ ꯑꯃ ꯁꯣꯏꯗꯅ ꯂꯩꯔꯝꯒꯗꯕ ꯃꯥꯜꯂꯤ꯫" ꯖꯨꯂꯤ, "ꯀꯩꯅꯣ ꯅꯪꯅ ꯍꯥꯏꯔꯤꯗꯨꯕꯣ?" ꯔꯣꯖꯤ, "ꯍꯣꯁꯇꯦꯜꯁꯦ, ꯃꯔꯨ ꯑꯣꯏꯅ ꯑꯩꯒꯤ ꯀꯥꯁꯦ ꯀꯔꯤꯒꯨꯝꯕ ꯁꯕꯗ ꯈꯔ ꯇꯠꯇꯅ ꯍꯧꯈ꯭ꯔꯤꯕ ꯑꯍꯤꯡꯁꯤꯗ ꯐꯪꯕ ꯉꯝꯃꯤ꯫ ꯖꯨꯂꯤ ꯃꯈꯥ ꯇꯥꯗꯦ, ꯔꯣꯖꯤꯗ ꯃꯨꯟꯅ ꯌꯦꯡꯗꯨꯅ ꯑꯗꯨꯝ ꯃꯔꯩ꯫ ꯔꯣꯖꯤꯅ, "ꯑꯩꯁꯨ ꯑꯍꯥꯟꯕꯗꯗꯤ ꯀꯔꯤꯁꯨ ꯈꯜꯂꯝꯗꯕꯅꯤ, ꯑꯗꯨꯕꯨ ꯀꯗꯣꯝꯗꯒꯤꯅꯣ ꯁꯨꯡꯈꯪ ꯈꯪꯍꯧꯗꯅ ꯔꯣꯃꯥꯅ ꯃꯈꯣꯏ ꯑꯅꯤꯒꯤ ꯃꯇꯨꯡꯗ ꯂꯦꯞꯇꯨꯅ꯫" ꯔꯣꯃꯥ, "ꯈꯨꯗꯤꯡꯃꯛ ꯋꯥꯈꯜꯒꯤ ꯃꯈꯥ ꯄꯣꯟꯕ ꯉꯥꯛꯇꯅꯤ, ꯚꯥꯞꯅ ꯉꯥꯛꯇꯅꯤ꯫ ꯍꯧꯖꯤꯛ ꯑꯁꯨꯛ ꯆꯥꯎꯈꯠꯂꯕ ꯃꯇꯝꯁꯤꯗ ꯀꯥꯟꯅꯗꯕꯗ ꯋꯥꯊꯤ ꯋꯥꯔꯦꯝ ꯉꯥꯡꯗꯨꯅ ꯃꯇꯝ ꯃꯥꯡꯍꯟꯅꯕ ꯍꯣꯠꯅꯒꯅꯨ꯫ ꯑꯗꯨꯒ ꯅꯪꯅ ꯃꯔꯝ ꯑꯣꯏꯔꯒ ꯍꯣꯁꯇꯦꯜ ꯑꯁꯤꯕꯨ ꯃꯤꯡꯆꯠ ꯊꯤꯍꯟꯅꯕ ꯈꯛ ꯍꯣꯠꯅꯒꯅꯨ꯫ ꯅꯁꯥ ꯅꯁꯥꯒꯤ ꯅꯊꯧꯗ ꯅꯄꯨꯛꯅꯤꯡ ꯆꯪꯁꯤꯟꯗꯨꯅ ꯅꯍꯩ ꯅꯤꯡꯊꯤꯅ ꯇꯝꯅꯕ ꯍꯣꯠꯅꯒꯗꯕꯅꯤ꯫" ꯃꯈꯣꯏ ꯑꯅꯤ ꯔꯣꯃꯥꯒꯤ ꯋꯥꯗꯨꯗ ꯇꯨꯃꯤꯟ ꯂꯩ꯫ ꯔꯣꯃꯥ, "ꯆꯥ ꯕ꯭ꯔꯦꯗꯀꯥꯗꯨ ꯆꯥꯁꯤꯟꯅꯔꯣ, ꯊꯦꯡꯂꯕꯅꯤ꯫" ꯔꯣꯖꯤ, "ꯑꯗꯨꯗ ꯏꯅꯦ, ꯑꯩꯅ ꯂꯩꯔꯤꯕ ꯀꯥꯁꯦ?" ꯔꯣꯃꯥ, "ꯀꯔꯤꯒꯨꯝꯕ ꯅꯪꯅ ꯍꯣꯁꯇꯦꯜ ꯑꯁꯤꯗ ꯂꯩꯅꯤꯡꯗꯕ ꯑꯣꯏꯔꯕꯁꯨ ꯅꯍꯥꯛ ꯍꯣꯁꯇꯦꯜꯁꯤ ꯊꯥꯗꯣꯛꯄ ꯌꯥꯒꯅꯤ꯫" ꯁꯤ ꯍꯥꯏꯔꯝꯂꯒ ꯔꯣꯃꯥ ꯃꯐꯝꯗꯨꯗꯒꯤ ꯄ꯭ꯔꯞ ꯄ꯭ꯔꯞ ꯆꯠꯈ꯭ꯔꯦ꯫ ꯔꯣꯖꯤ ꯔꯣꯃꯥꯗ ꯃꯨꯟꯅ ꯌꯦꯡꯗꯨꯅ ꯂꯩꯍꯧꯏ꯫ ꯖꯨꯂꯤꯁꯨ ꯔꯣꯖꯤꯗ ꯃꯨꯟꯅ ꯌꯦꯡꯏ꯫ ꯔꯣꯖꯤꯅ ꯃꯆꯤꯟꯗ ꯇꯨꯃꯤꯟꯅ, "ꯃꯇꯧ ꯀꯔꯝꯅ ꯏꯅꯦꯅ ꯑꯩꯈꯣꯏꯒꯤ ꯅꯥꯛꯇ ꯂꯩꯔꯝꯂꯤꯕꯅꯣ? ꯑꯩꯕꯨ ꯀꯨꯞꯅ ꯁꯦꯟꯅꯕꯗꯧꯅ ꯇꯧꯕꯒꯤ ꯃꯑꯣꯡ ꯃꯥꯟꯕ ꯑꯃꯁꯨ ꯎꯔꯤꯕꯁꯤꯅ ꯀꯔꯤꯒꯤꯅꯣ? ꯄꯨꯝꯅꯃꯛ ꯁꯤꯒꯤ ꯃꯔꯨꯝꯗ ꯀꯔꯤꯒꯨꯝꯕ ꯑꯃꯗꯤ ꯁꯣꯏꯗꯅ ꯂꯩꯐꯝ ꯊꯣꯛꯏ꯫" ꯔꯣꯖꯤ ꯃꯅꯥꯛꯇ ꯖꯨꯂꯤ ꯂꯩ ꯍꯥꯏꯕꯗꯨ ꯀꯥꯎꯕꯒꯨꯝ ꯐꯝꯂꯝꯕꯗꯒꯤ ꯐꯨꯛ ꯍꯧꯒꯠꯇꯨꯅ ꯆꯥ ꯕ꯭ꯔꯦꯗꯀꯥꯗꯨ ꯀꯔꯤ ꯑꯃꯠꯇ ꯆꯥꯗꯕ ꯃꯈꯩ ꯆꯠꯀꯦ ꯇꯧꯏ꯫ ꯔꯣꯖꯤꯒꯤ ꯃꯇꯧꯗꯨꯗ ꯖꯨꯂꯤꯅ, ꯖꯨꯂꯤ, "ꯔꯣꯖꯤ, ꯀꯩꯗꯧꯔꯦ? ꯅꯪ ꯅꯍꯥꯟ ꯃꯈꯩꯒ ꯏꯃꯥꯟ ꯃꯥꯟꯅꯗꯦ꯫ ꯁꯦ ꯑꯃꯨꯛꯇ ꯐꯝꯈꯣ, ꯆꯥꯁꯦ ꯈꯔ ꯊꯛꯆꯤꯜꯂꯨ꯫" ꯔꯣꯖꯤ, "ꯈꯨꯗꯤꯡꯃꯛ ꯀꯅꯥꯒ ꯇꯥꯟꯅꯔꯕꯗꯤ ꯈꯪꯒꯅꯤ꯫ ꯑꯩ ꯀꯣꯂꯦꯖ ꯑꯁꯤꯗ, ꯃꯐꯝꯁꯤꯗ ꯏꯅꯧ ꯅꯧꯅ ꯂꯥꯛꯄꯅꯤ꯫" ꯖꯨꯂꯤꯅ, "ꯔꯣꯖꯤ, ꯔꯣꯖꯤ꯫" ꯔꯣꯖꯤ ꯖꯨꯂꯤꯅ ꯀꯧꯔꯤꯕꯗꯨ ꯀꯔꯤꯁꯨ ꯈꯨꯝꯗꯅ ꯃꯥꯒꯤ ꯆꯠꯐꯝ ꯊꯣꯛꯄ ꯐꯨꯛ ꯍꯧꯒꯠꯇꯨꯅ ꯃꯥꯒꯤ ꯀꯥꯗ ꯄ꯭ꯔꯞ ꯄ꯭ꯔꯞ ꯆꯠꯈ꯭ꯔꯦ꯫ ꯖꯨꯂꯤꯁꯨ ꯇꯞꯂꯤ ꯇꯞꯂꯤ ꯃꯇꯨꯡ ꯏꯟꯅꯗꯨꯅ ꯆꯠꯂꯤ꯫ ꯃꯈꯣꯏ ꯑꯅꯤꯒꯤ ꯃꯇꯧꯗꯨ ꯊꯣꯡꯅꯥꯎꯗꯒꯤ ꯔꯣꯃꯥꯅ ꯃꯨꯟꯅ ꯌꯦꯡꯗꯨꯅ ꯂꯩꯍꯧꯏ꯫ ꯃꯊꯪꯒꯤ ꯅꯨꯃꯤꯠꯇ ꯔꯣꯖꯤ ꯔꯥꯖꯄꯨ ꯎꯕꯗ ꯁꯂꯥꯝ ꯈꯣꯠꯂꯤ꯫ ꯔꯥꯖꯁꯨ ꯄꯣꯡꯂꯞꯅ ꯃꯈꯧꯒꯥꯗꯨ ꯊꯦꯝꯂꯗꯨꯅ, "ꯌꯥꯔꯦ, ꯌꯥꯔꯦ꯫" ꯔꯣꯖꯤꯅ ꯍꯥꯏꯔꯛꯂꯝꯃꯤ, "ꯗꯗꯥ, ꯃꯤꯃꯥꯡꯗ ꯑꯁꯨꯝ ꯇꯧꯕꯁꯦ ꯏꯀꯥꯏꯖꯩ, ꯌꯥꯔꯒꯗꯤ꯫" ꯔꯥꯖꯅ, "ꯌꯥꯗ꯭ꯔꯤ, ꯑꯗꯨꯒꯤꯁꯨ ꯃꯇꯝ ꯂꯥꯛꯈꯤꯅꯤ꯫ ꯅꯪ ꯀ꯭ꯂꯥꯁ ꯆꯪꯖꯔꯣ, ꯌꯥꯔꯦ꯫" ꯔꯥꯖꯁꯨ ꯃꯥꯒꯤ ꯊꯣꯛꯄ ꯀꯗꯥꯏꯗꯅꯣ ꯆꯠꯈ꯭ꯔꯦ꯫ ꯔꯣꯖꯤꯁꯨ ꯃꯥꯒꯤ ꯀ꯭ꯂꯥꯁꯇ ꯆꯪꯂꯛꯂꯦ꯫ ꯃꯁꯥꯗꯨ ꯋꯥꯈꯜꯅ ꯀ꯭ꯂꯥꯁꯀ ꯆꯪꯗꯦ꯫ ꯑꯃꯨꯛ ꯒ꯭ꯔꯥꯎꯟ ꯃꯆꯤ ꯑꯃꯗ ꯐꯝꯗꯨꯅ ꯃꯇꯣꯝꯇ ꯎꯪꯗꯨꯅ ꯐꯝꯃꯤ꯫ ꯈꯨꯗꯤꯡꯃꯛ ꯔꯥꯖꯅ ꯂꯥꯞꯇꯛꯅ ꯎꯏ꯫ ꯔꯥꯖꯁꯨ ꯔꯣꯖꯤꯒꯤ ꯅꯥꯛꯇ ꯄ꯭ꯔꯞ ꯄ꯭ꯔꯞ ꯆꯪꯁꯤꯜꯂꯛꯇꯨꯅ ꯔꯣꯖꯤꯒꯤ ꯃꯅꯥꯛꯇ ꯀꯦꯠ ꯐꯝꯊꯩ꯫ ꯔꯣꯖꯤ ꯏꯈꯪ ꯈꯪꯉꯤ, ꯃꯁꯥꯗ ꯁ꯭ꯋꯥꯏ ꯂꯥꯎꯕ ꯑꯃ ꯐꯥꯎꯏ꯫ ꯔꯥꯖꯅ, "ꯀꯩꯗꯧꯔꯦ ꯀ꯭ꯂꯥꯁ ꯌꯥꯎꯗ꯭ꯔꯗꯤ?" ꯔꯣꯖꯤ ꯔꯥꯖꯅ ꯍꯪꯂꯤꯕꯗꯨ ꯈꯨꯝꯗꯅ ꯃꯉꯛꯇꯨ ꯑꯣꯏ ꯌꯦꯠ ꯂꯩꯗꯨꯅ ꯌꯦꯡꯉꯤ꯫ ꯔꯥꯖꯁꯨ ꯔꯣꯖꯤꯒꯤ ꯃꯇꯧꯗꯨꯗ ꯃꯥꯁꯨ ꯃꯉꯛꯇꯨ ꯂꯩꯗꯨꯅ ꯌꯦꯡꯉꯤ꯫ ꯀꯅꯥꯁꯨ ꯂꯥꯛꯄ ꯎꯗꯦ꯫ ꯔꯥꯖꯅ, "ꯅꯪꯕꯨ ꯀꯩꯗꯧꯔꯒꯦ?" ꯔꯣꯖꯤ, "ꯀꯩꯁꯨꯝ ꯇꯧꯗꯦ꯫" ꯔꯣꯖꯤ ꯐꯝꯕꯗꯒꯤ ꯐꯨꯛ ꯍꯧꯒꯠꯇꯨꯅ ꯆꯠꯀꯦ ꯇꯧꯏ꯫ ꯔꯥꯖꯅ ꯔꯣꯖꯤꯒꯤ ꯃꯈꯨꯠ ꯈꯨꯗꯥꯡꯗ ꯇꯥꯞ ꯐꯥꯗꯨꯅ, "ꯀꯗꯥꯏꯗꯅꯣ?" "ꯍꯣꯁꯇꯦꯜꯗꯅꯦ꯫" ꯔꯥꯖꯅ, "ꯍꯣꯁꯇꯦꯜ? ꯀꯔꯝꯕ ꯀꯗꯥꯏꯗ ꯂꯩꯕ ꯍꯣꯁꯇꯦꯜꯅꯣ?" ꯔꯣꯖꯤꯅ, "ꯂꯤꯂꯤ ꯒꯔꯜꯁ ꯍꯣꯁꯇꯦꯜꯅꯦ꯫ ꯁꯤ ꯈꯪꯂꯒ ꯀꯩꯗꯧꯒꯦ ꯍꯥꯏꯕꯅꯣ?" ꯔꯥꯖ, "ꯁꯨꯝ ꯈꯪꯕ ꯌꯥꯗ꯭ꯔꯕꯣ? ꯑꯗꯨ ꯀ꯭ꯂꯥꯁꯇꯤ?" ꯔꯣꯖꯤꯅ, "ꯌꯥꯎꯅꯤꯡꯗ꯭ꯔꯦ꯫" ꯔꯥꯖ ꯔꯣꯖꯤꯒꯤ ꯃꯈꯨꯠ ꯈꯨꯗꯥꯡꯗꯨ ꯊꯥꯗꯣꯛꯏ꯫ ꯔꯣꯖꯤꯁꯨ ꯑꯗꯨꯝ ꯅꯨꯃꯤꯠꯇꯨꯒꯤ ꯀ꯭ꯂꯥꯁ ꯌꯥꯎꯗꯅ ꯍꯟꯈ꯭ꯔꯦ꯫ ꯔꯣꯖꯤ ꯍꯣꯁꯇꯦꯜ ꯌꯧꯔꯗꯨꯅ ꯃꯥꯒꯤ ꯀꯥ ꯇꯝꯅ ꯄ꯭ꯔꯞ ꯄ꯭ꯔꯞ ꯀꯥꯈꯠꯂꯛꯏ꯫ ꯔꯣꯃꯥꯅ ꯍꯥꯏꯔꯛꯂꯝꯃꯤ, "ꯔꯣꯖꯤ, ꯀꯩꯗꯧꯔꯦ? ꯉꯟꯇꯥ ꯍꯜꯂꯛꯂꯗꯤ ꯀ꯭ꯂꯥꯁ ꯂꯩꯇ꯭ꯔꯕꯣ?" ꯔꯣꯖꯤꯅ, "ꯏꯅꯦ, ꯀ꯭ꯂꯥꯁ ꯂꯩ꯫ ꯉꯁꯤꯁꯤ ꯍꯛꯆꯥꯡꯁꯤ ꯈꯔ ꯅꯨꯡꯉꯥꯏꯇꯦ꯫ ꯏꯁꯥꯁꯤ ꯏꯆꯣꯛ ꯆꯣꯛꯊꯕꯗꯨꯗ ꯋꯥꯔꯗꯨꯅ ꯍꯜꯂꯛꯂꯕꯅꯤ꯫" ꯔꯣꯃꯥ ꯃꯃꯤꯠꯇꯨ ꯔꯣꯖꯤꯗ ꯄꯩꯔꯞ ꯌꯦꯡꯗꯨꯅ, "ꯐꯔꯦ, ꯑꯗꯨꯗꯤ ꯅꯁꯥꯒꯤ ꯀꯥꯗ ꯄꯣꯊꯥꯖꯔꯣ꯫" ꯔꯣꯃꯥ ꯃꯥꯅ ꯊꯝꯕ ꯊꯕꯛ ꯅꯣꯝꯅꯕ ꯅꯤꯄꯥ ꯑꯍꯨꯝ ꯃꯔꯤꯗꯨꯒ ꯍꯣꯁꯇꯦꯜꯒꯤ ꯊꯕꯛ ꯏꯪꯈꯥꯡꯁꯤꯡ ꯂꯣꯏꯁꯤꯜꯂꯤ꯫ ꯔꯣꯖꯤꯁꯨ ꯃꯥꯒꯤ ꯀꯥꯒꯤ ꯊꯣꯡꯗꯨ ꯄꯨꯅꯥ ꯆꯦꯠꯅ ꯊꯥꯗꯨꯅ ꯐꯃꯨꯡꯗ ꯂꯣꯡꯅ ꯍꯦꯛꯇ ꯇꯥꯏ꯫ ꯕꯦꯒꯀꯥꯗꯨ ꯂꯧꯊꯣꯛꯇꯕ ꯃꯈꯩ꯫ ꯈꯨꯗꯛꯇꯗ ꯔꯣꯖꯤ ꯃꯥꯒꯤ ꯐꯣꯟꯗꯨ ꯁꯠꯇꯣꯛꯇꯨꯅ ꯗꯥꯏꯜ ꯍꯦꯛꯇ ꯇꯧꯏ꯫ ꯔꯣꯖꯤꯅ, "ꯏꯃꯥ, ꯑꯩ ꯌꯨꯝꯗ ꯅꯣꯡꯃ ꯅꯤꯅꯤꯗꯪ ꯄꯣꯊꯥꯕ ꯄꯥꯝꯃꯤ꯫" ꯔꯣꯖꯤꯒꯤ ꯃꯃꯥ ꯁꯥꯟꯇꯤ ꯃꯣꯕꯥꯏꯜꯗ ꯈꯨꯝꯂꯛꯂꯝꯃꯤ꯫ "ꯏꯕꯦꯝꯃ, ꯀꯩꯗꯧꯔꯒꯦ? ꯅꯪꯕꯨ ꯅꯁꯥꯒ ꯅꯨꯡꯉꯥꯏꯇ꯭ꯔꯕꯣ?" ꯔꯣꯖꯤꯅ, "ꯀꯩꯁꯨꯝ ꯇꯧꯗꯦ ꯏꯃꯥ, ꯁꯨꯝ ꯌꯨꯝꯗ ꯂꯥꯛꯅꯤꯡꯕꯅꯦ꯫" ꯁꯥꯟꯇꯤꯅ, "ꯍꯦ, ꯍꯦ, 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 ꯏꯃꯥ ꯋꯥ ꯍꯥꯏꯒꯦ ꯇꯥꯎ꯫ ꯉꯔꯥꯡꯇꯅꯤ ꯅꯪꯅ ꯍꯣꯁꯇꯦꯜꯗꯨꯗ ꯆꯪꯈ꯭ꯔꯤꯗꯣ꯫ ꯃꯤꯃꯥꯡꯗ ꯐꯖꯗꯦ, ꯏꯀꯥꯏ꯫ ꯀꯣꯂꯦꯖꯀꯤ ꯀ꯭ꯂꯥꯁꯁꯨ ꯍꯧꯔꯕ ꯅꯠꯇ꯭ꯔꯥ? ꯅꯪ ꯑꯗꯨꯗ ꯑꯗꯨꯝ ꯂꯩꯌꯨ꯫ ꯅꯪꯅ ꯌꯨꯝꯗ ꯂꯥꯛꯀꯦ ꯍꯥꯏꯔꯕꯁꯨ ꯏꯃꯥ ꯂꯥꯛꯀꯦ꯫ ꯑꯩ ꯊꯝꯃꯦ, ꯑꯩ ꯊꯝꯃꯦꯀꯣ꯫" ꯔꯣꯖꯤ, "ꯏꯃꯥ, ꯏꯃꯥ, ꯏꯃꯥ, ꯑꯁ!" ꯑꯗꯨꯗꯒꯤ ꯔꯣꯖꯤ ꯃꯥꯒꯤ ꯕꯦꯒꯇꯨꯗꯒꯤ ꯗꯥꯏꯔꯤꯗꯨ ꯁꯠꯇꯣꯛꯇꯨꯅ ꯑꯃꯨꯛ ꯃꯈꯥ ꯄꯥꯕ ꯍꯧꯔꯛꯏ꯫ ꯃꯇꯝꯅ ꯅꯣꯡꯃ ꯅꯣꯡꯃ ꯑꯁꯨꯝ ꯑꯁꯨꯝ ꯍꯧꯖꯤꯟꯈꯤꯕꯅ ꯔꯥꯖ ꯑꯃꯗꯤ ꯊꯣꯏꯁꯨ ꯅꯨꯡꯁꯤꯒꯤ ꯏꯄꯥꯛꯇ ꯄꯨꯟꯅ ꯇꯥꯎꯃꯤꯟꯅꯔꯦ꯫ ꯊꯣꯏ ꯀꯣꯂꯦꯖ ꯀꯦꯝꯄꯁ ꯃꯅꯨꯡꯗ ꯒꯦꯠ ꯃꯌꯥꯒꯤ ꯎꯈꯣꯡꯗꯨꯗ ꯃꯉꯛꯇꯨ ꯀꯣꯂꯦꯖ ꯃꯅꯨꯡꯗ ꯊꯥꯡꯒꯠ ꯊꯥꯡꯒꯠ ꯔꯥꯖ ꯊꯣꯔꯛꯄ꯭ꯔꯥ ꯌꯦꯡꯂꯤ꯫ ꯉꯁꯤꯒꯤꯗꯤ ꯄꯨꯝꯅꯃꯛꯄꯨ ꯋꯥꯔꯤ ꯑꯁꯤ ꯃꯇꯥꯡ ꯑꯁꯤꯗ ꯂꯣꯏꯁꯤꯟꯖꯔꯒꯦ꯫ ꯃꯈꯥ ꯃꯈꯥ ꯇꯥꯕ ꯏꯄꯤꯁꯣꯠ 5 ꯃꯌꯥꯝ ꯄꯨꯟꯅ ꯉꯥꯏꯗꯨꯅ ꯂꯩꯕꯤꯔꯝꯃꯨ꯫ ꯑꯊꯨꯕ ꯃꯇꯝꯗ ꯍꯥꯞꯅꯕ ꯍꯣꯠꯅꯖꯔꯛꯀꯦ꯫ ꯑꯗꯨꯒ ꯋꯥꯔꯤ ꯑꯁꯤꯕꯨ ꯏꯕꯤꯔꯛꯄ ꯔꯁꯇꯝ ꯅꯥꯎꯔꯦꯝ꯫ ꯑꯩꯈꯣꯏꯒꯤ ꯌꯨꯇꯨꯕ ꯑꯁꯤꯕꯨ ꯁꯄꯣꯔꯠ ꯇꯧꯕꯤꯌꯨ, ꯂꯥꯏꯛ, ꯀꯃꯦꯟ, ꯁꯕꯁꯀ꯭ꯔꯥꯏꯕ ꯇꯧꯕꯤꯌꯨ꯫ ꯄꯨꯝꯅꯃꯛꯄꯨ ꯑꯃꯨꯛ ꯍꯟꯅ ꯃꯅꯤꯄꯨꯔ ꯍꯣꯔꯔ ꯌꯨꯇꯨꯕ ꯆꯦꯅꯦꯜꯒꯤ ꯃꯥꯏꯀꯩꯗꯒꯤ ꯈꯨꯔꯨꯝꯖꯔꯤ꯫ Thank you all.